ꯅꯪꯒꯤ ꯃꯤꯡꯗꯣ ꯍꯥꯟꯅ ꯍꯥꯏꯔꯣ꯫ ꯎꯃꯥꯖꯤꯠ꯫ ꯍꯥ? ꯎꯃꯥꯖꯤꯠ ꯂꯥꯏꯁ꯭ꯔꯝ꯫ ꯌꯨꯝꯅꯥꯛꯅ ꯍꯥꯟꯕ꯭ꯔꯥ, ꯃꯤꯡꯅ ꯍꯥꯟꯕ꯭ꯔꯥ? ꯌꯨꯝꯅꯥꯛꯅ ꯍꯥꯜꯂꯦ꯫ ꯃꯤꯡꯅ ꯍꯥꯜꯂꯦ꯫ ꯃꯤꯡꯅ ꯍꯥꯜꯂꯦ? ꯆꯍꯤ ꯀꯌꯥꯃꯨꯛ ꯁꯨꯔꯦ? ꯆꯍꯤ 32꯫ 32꯫ ꯕꯕꯥꯒꯤ ꯃꯤꯡꯗꯤ? ꯂꯥꯏꯁ꯭ꯔꯝ ꯁꯔꯠ꯫ ꯂꯥꯏꯁ꯭ꯔꯝ ꯁꯔꯠ꯫ ꯂꯩꯐꯝꯗꯤ? ꯇꯥꯛꯌꯦꯜ꯫ ꯍꯥ? ꯇꯥꯛꯌꯦꯜ꯫ ꯇꯥꯛꯌꯦꯜ ꯈꯛꯇꯪ ꯍꯥꯏꯕ꯭ꯔꯥ, ꯀꯔꯤ ꯍꯥꯏ ꯑꯗꯨ? ꯇꯥꯛꯌꯦꯜ ꯃꯅꯤꯡ ꯂꯩꯀꯥꯏ꯫ ꯇꯥꯛꯌꯦꯜ ꯈꯣꯡꯕꯥꯜ ꯍꯥꯏꯕ꯭ꯔꯥ, ꯇꯥꯛꯌꯦꯜ? ꯇꯥꯛꯌꯦꯜ ꯈꯣꯡꯕꯥꯜ ꯃꯅꯤꯡ ꯂꯩꯀꯥꯏ꯫ ꯇꯥꯛꯌꯦꯜ ꯈꯣꯡꯕꯥꯜ ꯃꯅꯤꯡ ꯂꯩꯀꯥꯏ꯫ ꯏꯃꯥꯒꯤ ꯃꯤꯡꯗꯤ? ꯂꯥꯏꯁ꯭ꯔꯝ ꯅꯦꯅꯦ꯫ ꯍꯥ? ꯅꯦꯅꯦ꯫ ꯅꯦꯅꯦ? ꯅꯦꯅꯦ꯫ ꯅꯦꯅꯦ꯫ ꯇ꯭ꯔꯥꯏꯕꯦꯜꯂꯥ? ꯅꯠꯇꯦ꯫ ꯃꯩꯇꯩꯔꯕ? ꯏꯃꯥꯁꯨ? ꯃꯃꯤꯡꯒꯤꯗ꯫ ꯏꯆꯤꯟ ꯏꯅꯥꯎꯗꯤ ꯀꯌꯥ ꯁꯨꯏ? ꯏꯆꯤꯟ ꯏꯅꯥꯎ ꯑꯍꯨꯝ, ꯑꯅꯤ꯫ ꯑꯅꯤ꯫ ꯅꯪꯅ ꯀꯌꯥ ꯁꯨꯕꯅꯣ? ꯑꯩꯅ ꯑꯇꯣꯝꯕ, ꯏꯆꯦ ꯑꯃꯒ꯫ ꯍꯥ? ꯏꯆꯦ ꯑꯃꯒ ꯑꯩꯅ ꯑꯇꯣꯝꯕ꯫ ꯏꯆꯦ ꯑꯃ ꯂꯩꯔꯦ, ꯑꯃꯗꯤ? ꯑꯩꯒ, ꯑꯩꯈꯣꯏ ꯑꯅꯤ꯫ ꯅꯣꯏ ꯑꯅꯤ ꯈꯛꯇꯔꯥ? ꯑꯍꯨꯝ, ꯅꯣꯏ ꯑꯅꯤ ꯈꯛꯇꯪ? ꯁꯨꯗ꯭ꯔꯤ꯫ ꯏꯆꯦꯒ ꯀꯨꯃꯥꯔꯖꯤꯠꯀ? ꯍꯣꯏ꯫ ꯏꯆꯦꯁꯨ ꯍꯧꯖꯤꯛ ꯌꯨꯝꯗ ꯂꯩꯔꯤꯀꯣ? ꯌꯨꯝꯗ ꯂꯩ꯫ ꯑꯗꯨ ꯅꯪꯅ ꯁꯤꯗꯩꯁꯤꯗ ꯂꯥꯛꯏꯁꯦ, ꯏꯇꯥꯎꯁꯤꯡꯅ ꯅꯪ ꯁꯤꯗ ꯄꯨꯊꯣꯔꯛꯏꯁꯦ ꯀꯔꯤꯒꯤꯅꯣ? ꯑꯩꯅ ꯁꯃꯥꯖꯁꯤꯅ ꯌꯥꯗꯕ ꯊꯕꯛ, ꯅꯨꯄꯤꯕꯨ ꯑꯩꯈꯣꯏꯅ ꯌꯣꯜꯂꯨꯕꯒꯤꯗꯃꯛꯇ, ꯑꯗꯨꯒꯤ ꯑꯍꯛꯄ ꯆꯩꯔꯥꯛ ꯄꯤꯅꯕꯒꯤꯗꯃꯛꯇ, ꯑꯩꯒꯤ ꯏꯔꯥꯟꯗꯨꯒꯤ ꯃꯇꯨꯡ ꯏꯟꯅ ꯏꯌꯥꯝꯕꯁꯤꯡꯁꯤꯅ ꯑꯩꯕꯨ ꯃꯐꯝꯁꯤꯗ ꯒ꯭ꯌꯥꯟ ꯇꯥꯅꯅꯕꯒꯤꯗꯃꯛꯇ, ꯃꯇꯨꯡꯗ ꯑꯃꯨꯛ ꯍꯟꯅ ꯇꯧꯗꯅꯕꯒꯤꯗꯃꯛꯇ ꯃꯐꯝꯁꯤꯗ ꯋꯥꯔꯛꯄꯤꯕꯒꯤꯗꯃꯛꯇ ꯄꯨꯕꯤꯔꯛꯄꯅꯤ꯫ ꯀꯔꯤꯅꯣ ꯅꯪ ꯇꯧꯔꯤꯁꯦ? ꯑꯩꯅ ꯅꯨꯄꯤꯁꯤꯡꯁꯦ ꯑꯆꯧ ꯑꯁꯥꯡꯁꯤꯡꯗꯨꯒ ꯈꯪꯅꯍꯜꯂꯨꯕ꯫ ꯅꯨꯄꯤꯁꯤꯡ ꯍꯥꯏꯁꯦ? ꯅꯨꯄꯤꯁꯤꯡ꯫ ꯃꯧ ꯂꯩꯁꯥꯕꯤ ꯑꯅꯤꯃꯛ? ꯃꯧ ꯂꯩꯁꯥꯕꯤ ꯑꯅꯤꯃꯛ꯫ ꯄꯩꯁꯥ ꯈꯔ ꯈꯛ ꯈꯔꯒꯤꯗꯃꯛꯇ꯫ ꯑꯆꯧ ꯑꯁꯥꯡ ꯍꯥꯏꯁꯤꯅ ꯀꯅꯥ ꯀꯅꯥꯅꯣ? ꯑꯆꯧ ꯑꯁꯥꯡ ꯍꯥꯏꯁꯦ ꯃꯃꯤꯡ ꯄꯟꯕ ꯌꯥꯕ꯭ꯔꯥꯕ? ꯑꯩꯈꯣꯏꯅꯕꯨꯗꯤ ꯄꯜꯂꯣꯏ꯫ ꯍꯣꯏ, ꯃꯃꯤꯡ ꯄꯟꯕꯗ ꯃꯤꯅꯤꯁꯇꯔ ꯈꯦꯝꯆꯥꯟ, ꯕꯤꯁ꯭ꯋꯖꯤꯠ, MLA Rameshwor, ꯑꯗꯨꯗꯒꯤ ꯏꯗꯨꯀꯦꯁꯟ ꯗꯥꯏꯔꯦꯛꯇꯔ ꯅꯟꯗ, ꯑꯗꯨꯗꯒꯤꯗꯤ ꯃꯣꯏ ꯊꯤꯀꯥ ꯇꯧꯕ ꯌꯥꯃꯨ ꯃꯣꯏꯔꯥꯡꯈꯣꯝꯗꯒꯤ, ꯁꯤꯅ ꯑꯩꯈꯣꯏꯅ ꯈꯪꯅꯤꯡꯕꯒꯤ ꯁꯨꯝ ꯍꯪꯕꯅꯤꯀꯣ꯫ ꯍꯣꯏ꯫ ꯌꯥꯔꯦ, ꯑꯗꯨꯗꯤ꯫ ꯏꯇꯥꯎꯁꯤꯡꯁꯤꯗꯤ ꯀꯩ ꯍꯥꯏꯗꯣꯏꯅꯣ? ꯑꯩ ꯀꯩꯅꯣꯗꯤ ꯎꯅꯔꯨꯒꯦ ꯑꯗꯨꯝ꯫ ꯍꯥꯏꯕꯤꯌꯨ꯫ ꯑꯍꯥꯟꯕꯃꯛꯇꯗ ꯃꯦꯗꯤꯌꯥꯒꯤ ꯆꯪꯕꯤꯔꯛꯂꯤꯕ ꯃꯦꯗꯤꯌꯥ ꯄꯥꯔꯁꯟꯁꯤꯡꯁꯤꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯑꯗꯨꯒ ꯂꯣꯏꯅꯅ ENLFꯀꯤ ꯃꯍꯨꯠ ꯁꯤꯟꯖꯔꯒ ꯁ꯭ꯄꯣꯛꯁꯄꯥꯔꯁꯟ ꯑꯃ ꯑꯣꯏꯅ ꯄꯤꯖꯥꯔꯦꯜ ꯈꯥꯉꯨꯝꯆꯥꯅ ꯃꯦꯗꯤꯌꯥꯒꯤ ꯊ꯭ꯔꯨꯗ ꯃꯤꯌꯥꯝꯗ ꯑꯩꯅ ꯌꯧꯍꯟꯖꯅꯤꯡꯕꯗꯤ, ꯑꯩꯈꯣꯏꯅ ENLFꯅ ꯉꯁꯤ ꯐꯥꯎꯕꯗ ꯍꯟꯕ ꯂꯩꯇꯅ ꯆꯪꯁꯤꯜꯂꯛꯏꯕ ꯅꯤꯡꯇꯝ ꯂꯥꯜꯍꯧ ꯑꯁꯤꯗ ꯁꯣꯠꯊꯔꯕ ꯈꯨꯟꯅꯥꯏ ꯑꯁꯤꯒꯤ ꯀꯟꯅꯅꯕ ꯉꯁꯤ ꯐꯥꯎꯕꯗ ꯑꯩꯈꯣꯏꯅ ꯀꯟꯅ ꯆꯪꯁꯤꯜꯂꯛꯏꯕ ꯀꯩꯅꯣꯁꯤꯗ ꯑꯩꯈꯣꯏꯒꯤ ꯃꯤꯡꯆꯠ ꯊꯤꯅꯅꯕ ꯑꯃꯗꯤ ꯁꯃꯥꯖ ꯑꯁꯤꯗꯕꯨ ꯅꯨꯄꯤ ꯑꯉꯥꯡꯁꯤꯡꯁꯤ ꯂꯂꯣꯟ ꯄꯣꯠ ꯑꯣꯏꯅ ꯃꯈꯣꯏ ꯈꯔꯅ ꯄꯩꯁꯥ ꯈꯔꯒꯤꯗꯃꯛꯇ ꯑꯩꯈꯣꯏꯒꯤ ꯀꯔꯕꯥꯔ ꯑꯃ ꯑꯣꯏꯅ ꯆꯪꯁꯤꯜꯂꯛꯏꯕꯁꯤ ꯉꯁꯤꯐꯥꯎꯗ ꯂꯦꯞꯇꯅ ꯑꯩꯈꯣꯏꯅ ꯆꯩꯔꯥꯛ ꯄꯤꯔꯒ ꯂꯥꯛꯏ꯫ ꯑꯗꯨꯒꯤ ꯍꯟꯗꯛ ꯑꯩꯈꯣꯏꯅ ꯄꯔꯤꯡ ꯅꯥꯏꯅ ꯁꯤꯒꯨꯝꯕ ꯃꯌꯥꯝ ꯑꯃ ꯄꯨꯊꯣꯛꯑꯀꯥꯟꯗ ꯀꯩꯅꯣ ꯇꯧꯈ꯭ꯔꯦ꯫ ꯑꯗꯨꯒ ꯉꯁꯤꯁꯤ ꯌꯥꯝꯅ ꯃꯁꯛ ꯅꯥꯏꯔꯕ ꯑꯃ ꯑꯩꯈꯣꯏꯅ ꯃꯤꯌꯥꯝꯒꯤ ꯁꯞꯄꯣꯔꯠꯀ ꯂꯣꯏꯅꯅ ꯑꯩꯈꯣꯏꯅ ꯃꯥꯁꯤ ꯊꯤꯖꯔꯛꯄꯅꯤ꯫ ꯑꯗꯣ ꯃꯇꯦꯡ ꯄꯥꯡꯕꯤꯔꯒ ꯍꯥꯏꯇꯥꯔꯦ, ꯃꯌꯥꯝꯅ ꯑꯩꯈꯣꯏꯗ ꯃꯥꯕꯨ ꯂꯧꯈꯠꯄ ꯐꯥꯕ ꯃꯇꯝꯗ ꯑꯩꯈꯣꯏꯅ ꯉꯝꯃꯦ꯫ ꯑꯗꯣ ꯃꯥꯁꯤ ꯑꯩꯈꯣꯏꯅ ꯃꯉꯣꯟꯗꯒꯤ ꯍꯪꯕ ꯃꯇꯝꯗ ꯑꯁꯨꯛꯀꯤ ꯃꯇꯤꯛ ꯃꯥꯁꯤ ꯌꯥꯝꯅ ꯍꯥꯏ ꯄ꯭ꯔꯣꯐꯥꯏꯜ ꯑꯣꯏꯕ ꯍꯥꯏꯇꯥꯔꯦ, ꯅꯨꯄꯤ ꯃꯆꯥꯁꯤꯡꯁꯤꯕꯨ ꯃꯥꯅ ꯇꯧꯔꯤꯕ ꯊꯕꯛꯁꯤꯗ ꯄꯨꯁꯜꯂꯀꯥꯟꯗ ꯁꯦꯜ ꯈꯔꯒꯤꯗꯃꯛꯇ ꯌꯥꯝꯅ ꯇꯧꯔꯣꯏꯗꯕ ꯊꯕꯛ ꯑꯃ ꯌꯥꯝꯅ ꯆꯥꯎꯕ ꯃꯔꯥꯜ ꯑꯃꯒ ꯂꯣꯏꯅꯅ ꯃꯥꯅ ꯅꯨꯄꯤ ꯃꯆꯥꯁꯤꯡꯁꯦ ꯑꯔꯥꯟꯕ ꯂꯝꯕꯤ ꯑꯃꯗ ꯁꯤꯖꯤꯟꯅꯕꯒꯤꯗꯃꯛꯇ ꯏꯖꯠꯁꯤ ꯌꯣꯟꯊꯣꯛꯑꯒ ꯃꯥꯒꯤ ꯀꯥꯟꯅꯕ ꯈꯨꯗꯣꯡꯆꯥꯕ ꯈꯔ ꯐꯪꯅꯕꯒꯤꯗꯃꯛꯇ ꯃꯥꯅ ꯑꯗꯨꯒꯨꯝꯕ ꯑꯆꯧꯕ ꯂꯂꯣꯟꯕ ꯑꯃ ꯃꯥꯅ ꯇꯧꯔꯒ ꯂꯩ꯫ ꯃꯁꯤ ꯃꯇꯥꯡ ꯃꯇꯝ ꯆꯥꯅ ꯑꯩꯈꯣꯏꯅ ꯋꯥꯔꯧꯗ꯭ꯔꯒꯗꯤ ꯈꯨꯟꯅꯥꯏꯁꯤ ꯌꯥꯝꯅ ꯃꯑꯣꯡ ꯇꯥꯗꯕ ꯑꯗꯨꯒꯨꯝꯕ ꯑꯃ ꯑꯣꯏꯔꯛꯑꯅꯤꯅ ꯑꯩꯈꯣꯏꯅ ꯂꯧꯖꯕꯒ ꯂꯣꯏꯅꯅ ꯃꯥꯒꯤ ꯃꯔꯥꯜꯁꯤꯒꯤ ꯃꯇꯨꯡ ꯏꯟꯅ ꯑꯩꯈꯣꯏꯅ ꯄꯥꯔꯇꯤꯅ ꯄꯤꯐꯝ ꯊꯣꯛꯄ ꯆꯩꯔꯥꯛꯇꯨꯗꯤ ꯃꯥ ꯄꯤꯔꯤ꯫ ꯉꯁꯤ ꯐꯥꯕ ꯑꯣꯏꯗꯣꯏꯅꯦ? ꯉꯁꯤ, ꯍꯣꯏ, ꯉꯁꯤ ꯐꯥꯕ ꯑꯣꯏꯗꯣꯏꯅꯦ꯫